ꯑꯔꯩꯕ ꯏꯃꯨꯡꯁꯤꯒꯤ ꯀꯩꯅꯣ ꯑꯔꯩꯕ ꯂꯣꯏꯅ ꯊꯥꯗꯣꯛꯑꯦ꯫ ꯉꯁꯤ ꯅꯨꯃꯤꯠꯇꯤ ꯇꯤꯟ ꯀꯣꯛꯄꯤꯕ, ꯂꯥꯏ ꯀꯣꯛꯄꯤꯕ, ꯑꯅꯥ ꯑꯌꯦꯛ, ꯆꯍꯤꯁꯤꯒꯤ ꯑꯅꯥ ꯑꯌꯦꯛ ꯇꯧꯗꯕ ꯆꯍꯤ ꯑꯅꯧꯕꯒꯤ ꯁꯤꯗ꯫ ꯇꯝꯄꯥꯛꯇꯅ ꯁꯨꯃꯥꯏꯅ ꯇꯧꯅꯩꯀꯣ꯫ ꯀꯀꯥꯒꯤꯁꯦ ꯍꯧꯖꯤꯛ ꯀꯟꯅ ꯆꯥꯛ ꯊꯥꯗꯣꯛꯏ꯫ ꯏꯟꯖꯥꯡ ꯉꯥꯏꯔꯝꯃꯤ ꯀꯀꯥ ꯍꯣꯏꯁꯦ꯫ ꯀꯟꯇꯦꯅꯔꯁꯦ ꯄꯤꯛꯇꯤ ꯊꯜꯂꯦ꯫ ꯀꯣꯟꯅꯒꯗ꯭ꯔꯥ? ꯀꯣꯟꯅꯅꯤꯀꯣ? ꯀꯀꯥ ꯍꯣꯏꯁꯦ ꯆꯥꯛ ꯉꯥꯏꯔꯝꯃꯦ꯫ ꯍꯤꯟꯖꯥꯡ ꯉꯥꯏꯔꯝꯃꯦ꯫ ꯑꯩꯅ ꯍꯤꯟꯖꯥꯡ ꯆꯥꯛ ꯆꯥꯗ꯭ꯔꯤꯕ꯫ ꯍꯣꯏ꯫ ꯉꯥꯏ ꯂꯩ꯫ ꯑꯗꯨꯅꯤ꯫ ꯍꯥꯟꯅ ꯆꯥꯊꯣꯛꯑꯣꯀꯣ꯫ ꯍꯥꯏ ꯃꯌꯥꯝ꯫ ꯃꯌꯥꯝ, ꯉꯁꯤ ꯍꯥꯏꯕ ꯅꯨꯃꯤꯠꯁꯤꯗꯤ ꯁꯖꯤꯕꯨꯒꯤ ꯆꯩꯔꯥꯎꯕ ꯅꯨꯃꯤꯠ, ꯍꯥꯏꯕꯗꯤ ꯑꯩꯈꯣꯏ ꯏꯔꯩꯆꯥ ꯄꯨꯝꯅꯃꯛꯀꯤꯗꯤ ꯑꯅꯧꯕ ꯆꯍꯤ ꯑꯣꯏꯗꯣꯏꯅꯤꯀꯣ꯫ ꯑꯗꯣ ꯑꯅꯧꯕ ꯆꯍꯤꯅ ꯂꯥꯛꯄꯁꯤꯗ ꯄꯨꯝꯅꯃꯛꯄꯨ ꯌꯥꯏꯐ ꯃꯪꯒꯣꯜ ꯄꯤꯖꯔꯤ꯫ ꯑꯗꯨꯗꯨꯒ ꯆꯩꯔꯥꯎꯕꯁꯦ ꯑꯩꯈꯣꯏꯒꯤ ꯆꯤꯡꯗꯁꯨ, ꯆꯤꯡꯗ ꯍꯥꯏꯕꯗꯤ ꯑꯩꯈꯣꯏꯒꯤ ꯃꯔꯤꯡ ꯖꯥꯇꯤꯒꯤ ꯑꯣꯏꯅ ꯁꯨꯝ ꯆꯥꯎꯅ ꯄꯥꯡꯊꯣꯛꯑꯦ ꯍꯥꯏꯕꯗꯣ ꯉꯁꯤꯗꯤ ꯎꯠꯆꯗꯣꯏꯅꯤ꯫ ꯃꯃꯥꯡꯗꯁꯨ ꯎꯠꯈ꯭ꯔꯦ꯫ ꯃꯃꯥꯡ ꯎꯠꯈꯤꯕꯗꯨꯒ ꯉꯁꯤꯒ ꯑꯩꯒꯤ ꯚꯤꯗꯤꯑꯣꯁꯦ ꯆꯍꯤ ꯑꯃ ꯑꯗꯨꯝ ꯐꯥꯔꯛꯑꯦꯕꯀꯣ꯫ ꯃꯃꯥꯡꯒꯤ ꯆꯩꯔꯥꯎꯕꯒꯤ ꯚꯤꯗꯤꯑꯣꯗ ꯃꯌꯥꯝꯅ ꯁꯤꯌꯔ ꯇꯧꯕꯤꯗꯅ ꯃꯔꯤꯡꯁꯨ ꯁꯨꯃꯥꯏꯅ ꯇꯧꯏ ꯈꯣꯠꯂꯤ ꯍꯥꯏꯕꯗꯣ ꯉꯁꯤꯁꯨ ꯑꯃꯨꯛꯀ ꯎꯠꯆꯗꯣꯏꯅꯦꯕꯀꯣ꯫ ꯉꯁꯤꯁꯤꯗꯤ ꯑꯩꯈꯣꯏ ꯑꯅꯤ ꯊꯣꯛꯅ ꯎꯠꯆꯔꯛꯀꯅꯤ꯫ ꯑꯩꯈꯣꯏꯒꯤ ꯑꯃ ꯂꯩꯔꯦ, ꯑꯩꯈꯣꯏ ꯈꯨꯟꯗ ꯂꯥꯏꯅꯤꯡꯊꯧ ꯅꯤꯡꯕ ꯀꯥꯡꯕꯨ, ꯃꯣꯏꯒꯤꯁꯨ ꯑꯗꯨꯝ ꯑꯩꯅ ꯎꯠꯆꯔꯛꯀꯅꯤ꯫ ꯑꯗꯨꯗꯨꯒꯤ ꯍꯧꯖꯤꯛꯁꯦ ꯑꯌꯨꯛꯁꯦ ꯃꯩ ꯀꯩꯀꯥ ꯀꯩꯝꯇ ꯄꯥꯏꯗ꯭ꯔꯤꯉꯩꯗ ꯏꯔꯣꯝꯕꯒꯤ ꯃꯆꯜ ꯌꯥꯏꯄꯟꯁꯦ ꯑꯩꯈꯣꯏ ꯌꯦꯅꯈꯥꯗ ꯍꯧꯋꯦꯕꯀꯣ, ꯑꯗꯨꯗꯣ ꯑꯗꯨꯝ ꯊꯠꯄ ꯍꯧꯗꯣꯏꯅꯦ꯫ ꯑꯗꯣ ꯑꯩꯈꯣꯏ ꯃꯔꯤꯡꯒꯤꯗꯤ ꯆꯩꯔꯥꯎꯕꯁꯦ ꯑꯅꯝꯕ ꯍꯤꯟꯖꯥꯡꯁꯦ ꯑꯇꯣꯞꯄꯒ ꯀꯌꯥ ꯃꯥꯟꯅꯗ꯭ꯔꯦ꯫ ꯃꯥꯟꯅꯗ꯭ꯔꯦ ꯍꯥꯏꯗꯤ ꯑꯩꯈꯣꯏꯁꯦ ꯑꯅꯝꯕ ꯔꯦꯗ ꯃꯤꯠꯀꯨꯝꯕ, ꯑꯗ ꯌꯦꯟꯒꯨꯝꯕ ꯁꯨꯝꯕ ꯇꯧꯅꯦꯕꯀꯣ꯫ ꯉꯥꯗꯤ ꯀꯌꯥ ꯇꯧꯅꯗꯦꯕꯀꯣ꯫ ꯇꯧꯅꯕꯁꯨ ꯌꯥꯎꯋꯦ꯫ ꯑꯗꯨꯗꯨꯒ ꯑꯩꯈꯣꯏꯁꯨ ꯃꯊꯦꯜ ꯑꯅꯤꯅꯤ ꯇꯧꯗꯣꯏꯁꯦ꯫ ꯉꯥꯅꯨ ꯑꯃ ꯇꯧꯅꯤ, ꯑꯗꯨꯒ ꯉꯥꯄ꯭ꯔꯨꯝ ꯑꯃ ꯉꯧꯅꯤꯕꯀꯣ꯫ ꯑꯩꯈꯣꯏꯒꯤ ꯁꯨꯝ ꯑꯦꯝ ꯍꯥꯏꯇꯥꯔꯦ, ꯏꯃꯨꯡ ꯑꯃꯒꯤ ꯉꯥꯄ꯭ꯔꯨꯝꯁꯦ ꯑꯗꯨꯝ ꯂꯣꯏꯅ ꯌꯥꯎꯅꯩꯌꯦꯕꯀꯣ꯫ ꯆꯩꯔꯥꯎꯕ ꯂꯥꯛꯇ꯭ꯔꯤꯉꯩꯗ ꯉꯥ ꯐꯥꯕ ꯀꯩꯀꯥꯁꯦ ꯂꯣꯏ ꯆꯠꯅꯩꯌꯦꯕꯀꯣ꯫ ꯍꯧꯖꯤꯛ ꯑꯗꯨ ꯊꯣꯡꯕ ꯊꯥꯛꯄꯒꯤꯁꯨ ꯑꯗꯨꯝ ꯌꯦꯡꯍꯜꯂꯛꯑꯒꯦ ꯃꯌꯥꯝ꯫ ꯑꯗꯣ ꯉꯁꯤ ꯑꯌꯨꯛꯁꯦ ꯏꯔꯨ ꯃꯥꯏꯊꯖꯔꯒ ꯁꯨꯃꯥꯏꯅ ꯈꯨꯗꯩ ꯑꯃ ꯁꯦꯠꯂꯦ, ꯑꯗꯨꯗꯨꯒ ꯐꯨꯔꯤꯠ ꯐꯨꯔꯤꯠ ꯑꯉꯧꯕ ꯑꯃꯒ ꯇꯧꯔꯦ꯫ ꯑꯗꯣ ꯈꯨꯗꯩꯗꯤ ꯑꯗꯨꯝ ꯆꯥꯛ ꯌꯦꯟꯁꯥꯡ ꯊꯣꯡꯕꯗꯤ ꯂꯣꯏ ꯁꯦꯠꯅꯩꯌꯦꯕꯀꯣ, ꯑꯗꯨꯁꯨ ꯈꯨꯠꯁꯦꯠ ꯈꯨꯠꯁꯦꯠꯇ ꯑꯗꯨꯝ ꯈꯔ ꯇꯣꯉꯥꯟꯅ ꯂꯩꯔꯦ꯫ ꯑꯩꯒꯤꯗꯤ ꯑꯗꯨꯝ ꯀꯃꯟ ꯑꯣꯏꯕ ꯑꯗꯨꯝ ꯁꯦꯠꯂꯦ꯫ ꯑꯗꯣ ꯑꯩꯈꯣꯏ ꯃꯥꯒ, ꯁꯣꯔꯤ ꯄꯨꯔꯛꯑꯣ, ꯑꯗꯨꯒ ꯌꯥꯏꯄꯟ ꯍꯦꯛꯎꯔꯒꯦ, ꯑꯗꯨꯒ ꯆꯥꯛ ꯌꯦꯟꯁꯥꯡ ꯊꯣꯡꯕꯁꯨ ꯑꯗꯨꯝ ꯎꯠꯂꯛꯑꯒꯦꯀꯣ ꯃꯌꯥꯝ꯫ ꯆꯩꯔꯥꯎꯕꯒꯤ ꯃꯊꯦꯜ ꯊꯤꯕ ꯌꯥꯏꯄꯟ ꯈꯔ ꯈꯔ ꯊꯤꯡꯒꯠꯄ ꯍꯧꯔꯦ꯫ ꯅꯍꯥꯟ ꯈꯔ ꯀꯩꯅꯣ ꯇꯧꯈ꯭ꯔ ꯃꯥꯜꯂꯦ꯫ ꯈꯔ ꯌꯥꯝꯈ꯭ꯔꯦ꯫ ꯑꯣ, ꯑꯗꯨꯗꯨꯅꯕꯨ ꯍꯥꯎꯕꯅꯤꯗ, ꯃꯆꯥ ꯃꯆꯥꯗꯣ꯫ ꯌꯥꯏꯄꯟꯁꯦ ꯑꯗꯨꯝ ꯌꯦꯅꯈꯥꯗ ꯍꯧꯔꯕꯅꯤꯅ ꯑꯗꯨꯝ ꯅꯨꯡꯉꯥꯏꯔꯦ, ꯑꯇꯣꯞꯄꯗ ꯊꯤꯅꯗ꯭ꯔꯁꯨ ꯌꯥꯔꯦ꯫ ꯗꯥꯔꯥ ꯆꯜꯂꯤꯗꯨꯁꯨ꯫ ꯅꯍꯥꯟ ꯍꯩ ꯗꯥꯔꯥ ꯆꯍꯤ ꯈꯣꯔꯤꯕ꯫ ꯕꯥꯔ ꯊꯨꯟꯖꯝꯗ꯫ ꯑꯗꯤ ꯅꯩ ꯂꯤꯡ ꯃꯥꯟ ꯃꯨꯛ ꯂꯩ꯫ ꯆꯥꯔ ꯍꯥꯏꯅꯤ꯫ ꯅ ꯂꯤꯡ ꯆꯥ ꯅꯥꯝ ꯇ ꯑꯇꯩ꯫ ꯂꯩ ꯊꯨꯡꯉꯔ ꯑꯗꯨꯝ꯫ ꯂꯩ ꯊꯨꯡꯉꯔ꯫ ꯃꯌꯥꯝ, ꯏꯔꯣꯝꯕꯒꯤꯗꯤ ꯆꯔꯥ ꯐꯥꯔꯅꯤꯀꯣ꯫ ꯑꯩꯈꯣꯏ ꯃꯤ ꯌꯥꯝ ꯌꯥꯝꯕꯁꯨ ꯅꯠꯇꯦ, ꯃꯤ ꯃꯉꯥ ꯇꯔꯨꯛꯃꯨꯛꯇꯪ ꯆꯥꯗꯣꯏꯅꯤꯅꯦ꯫ ꯁꯤ ꯃꯄꯨꯟ 2ꯃꯨꯛꯀꯤ ꯆꯥꯡ ꯑꯣꯏꯗꯣꯏꯅꯤꯀꯣ꯫ ꯑꯗꯣ ꯍꯧꯖꯤꯛꯇꯤ ꯍꯤꯟꯖꯥꯡ ꯊꯣꯡꯕꯒꯤ ꯑꯃꯨꯛ ꯌꯦꯡꯃꯤꯟꯅꯔꯁꯤ ꯃꯌꯥꯝ꯫ ꯑꯍꯥꯟꯕꯒꯤ ꯊꯥꯗꯖꯔꯒꯦ ꯖꯤꯔꯥꯁꯦ ꯍꯥꯟꯅ꯫ ꯈꯔ ꯅꯩꯔꯛꯀꯅꯤ ꯈꯔ꯫ ꯀꯔꯤ ꯀꯔꯤ ꯐꯥꯔꯁꯨ ꯇꯧꯔꯤꯁꯤꯕꯨ? ꯉꯥꯅꯨꯅꯦ꯫ ꯏꯄꯟ ꯂꯥꯛꯄꯒꯤ ꯉꯁꯤꯗꯤ ꯉꯥꯅꯨ ꯇꯧꯔꯒꯦꯅꯀꯣ꯫ ꯉꯥꯅꯨ ꯀꯌꯥꯔꯥ ꯁꯤꯕꯨ? ꯉꯥꯅꯨ ꯑꯅꯤ ꯈꯛꯇꯅꯤꯗ꯫ ꯑꯁ, ꯆꯥꯎꯋꯦ꯫ ꯅꯪ ꯉꯥꯅꯨꯁꯤꯗꯤ꯫ ꯃꯌꯥꯏ ꯆꯟꯕ ꯀꯟꯗꯤꯁꯟꯗ ꯁꯨꯃꯥꯏꯅ ꯂꯩꯔꯤꯀꯣ ꯍꯧꯖꯤꯛ ꯐꯥꯎꯒꯤ꯫ ꯃꯌꯥꯏ ꯀꯟꯗꯤꯁꯟ ꯍꯥꯏꯇꯥꯔꯦ꯫ ꯌꯨꯝꯒꯤ ꯆꯥꯛ ꯌꯦꯟꯁꯥꯡ ꯇꯪꯈꯥꯏ ꯌꯧꯁꯤꯜꯂꯛꯑꯦꯀꯣ꯫ ꯑꯗꯣ ꯉꯥꯄ꯭ꯔꯨꯝꯗꯤ ꯊꯣꯡꯗ꯭ꯔꯤ꯫ ꯑꯗꯣ ꯁꯣꯝꯗ ꯑꯩꯈꯣꯏꯒꯤ ꯂꯥꯏꯅꯤꯡꯊꯧ ꯅꯤꯡꯕ ꯑꯩꯈꯣꯏ ꯃꯥꯃ ꯍꯣꯏꯗ ꯆꯠꯂꯨꯔꯒ ꯃꯣꯏꯒꯤꯅ ꯀꯃꯥꯏꯅ ꯇꯧꯒꯦꯗꯣ ꯌꯦꯡꯍꯜꯂꯛꯀꯦꯕꯀꯣ꯫ ꯃꯣꯏꯒꯤꯗꯤ ꯆꯥꯛ ꯊꯥꯗꯣꯛ ꯈꯣꯠꯇꯣꯛꯄ ꯂꯣꯏꯅ ꯇꯧꯕꯅꯦꯕ, ꯑꯗꯨꯒꯤꯗꯣ ꯆꯠꯂꯒ ꯌꯦꯡꯉꯨꯒꯦ꯫ ꯍꯧꯖꯤꯛ ꯊꯥꯗꯣꯛꯇꯧꯔꯤꯕꯁꯤꯅ ꯑꯩꯈꯣꯏ ꯃꯥꯃꯅꯤ꯫ ꯑꯩꯈꯣꯏ ꯃꯥꯃ ꯍꯣꯏꯅ ꯂꯥꯏꯅꯤꯡꯊꯧ ꯙꯔꯃ ꯆꯠꯄꯅꯤꯅ ꯃꯣꯏꯒꯤꯗꯤ ꯆꯥꯛꯁꯦ ꯃꯄꯥꯟꯗ ꯊꯥꯗꯣꯛꯅꯩꯕꯀꯣ꯫ ꯃꯥꯃ, ꯁꯤ ꯊꯥꯗꯣꯛꯏꯁꯦ ꯂꯥꯏꯁꯦ ꯀꯔꯝꯕ ꯂꯥꯏꯒꯤꯗꯃꯛꯇꯅꯣ ꯊꯥꯗꯣꯛꯏꯁꯦ? ꯁꯖꯤꯕꯨ ꯆꯩꯔꯥꯎꯕꯒꯤ ꯊꯥꯏꯅꯩ ꯒꯧꯔ ꯁꯨꯝ ꯆꯠꯂꯝꯕ, ꯑꯗꯨꯒꯤ ꯙꯔꯃ ꯑꯗꯨꯝ ꯆꯠꯄꯩ ꯋꯥꯅꯤ ꯑꯩꯈꯣꯏ꯫ ꯑꯗꯨꯝ ꯂꯥꯏꯗ ꯊꯥꯗꯣꯛꯄꯩ ꯋꯥꯅꯦꯕꯀꯣ꯫ ꯂꯥꯏ ꯍꯥꯏꯗꯤ ꯂꯣꯏꯅ ꯁꯨꯔꯦ ꯊꯥꯗꯣꯛꯇꯣꯏꯁꯦ꯫ ꯋꯥꯏ ꯇꯩꯊꯣꯛ꯫ ꯑꯣ, ꯋꯥꯏ ꯇꯩꯊꯣꯛꯑꯦ꯫ ꯑꯃꯁꯤꯅ ꯍꯦꯜꯄꯔꯅꯤꯀꯣ ꯑꯩꯈꯣꯏꯒꯤ ꯂꯥꯏꯒꯤ꯫ ꯂꯥꯏ ꯃꯅꯥꯏ ꯍꯥꯏꯇꯥꯔꯦ ꯑꯃꯁꯤꯗꯤ꯫ ꯗꯤ ꯆꯧ ꯇꯩꯌꯔ꯫ ꯉꯥꯗꯤ ꯂꯥꯏꯅ ꯂꯧꯕ ꯍꯧꯔ ꯃꯥꯜꯂꯦ꯫ ꯅꯥꯟꯊꯔꯛꯑꯦ꯫ ꯂꯨꯂꯥ? ꯃꯥꯃ, ꯀꯩꯀꯩ ꯃꯊꯦꯜꯅꯣ ꯍꯥꯞꯄꯤꯁꯦ ꯂꯥꯏꯒꯤꯗꯃꯛꯇ? ꯂꯥꯏꯗ ꯉꯁꯤꯁꯦ ꯉꯥ ꯃꯀꯣꯛ, ꯑꯗꯨꯗꯤ ꯏꯔꯣꯟꯕ, ꯑꯗꯨꯗꯤ ꯄꯩꯁꯥ, ꯀꯩꯅꯣꯅꯤ, ꯆꯥꯛ, ꯂꯣꯏꯅ ꯑꯔꯩꯕ ꯏꯃꯨꯡꯁꯤꯒꯤ ꯀꯩꯅꯣ ꯑꯔꯩꯕ ꯂꯣꯏꯅ ꯊꯥꯗꯣꯛꯑꯦ꯫ ꯉꯁꯤ ꯅꯨꯃꯤꯠꯇꯤ ꯇꯤꯟꯀꯣꯛ ꯄꯤꯕ, ꯂꯥꯏꯀꯣꯛ ꯄꯤꯕ, ꯑꯅꯥ ꯑꯌꯦꯛ ꯆꯍꯤꯁꯤꯒꯤ ꯑꯅꯥ ꯑꯌꯦꯛ ꯇꯧꯗꯅꯕ ꯆꯍꯤ ꯑꯅꯧꯕꯒꯤ ꯁꯤꯗ ꯑꯅꯥ ꯑꯌꯦꯛ ꯌꯥꯎꯗꯅꯕꯀꯣ꯫ ꯃꯄꯨꯅ ꯊꯧꯖꯥꯟꯕꯤꯕ ꯑꯣꯏꯁꯅꯨ꯫ ꯁꯤꯅꯦ ꯈꯨꯟꯁꯤꯒꯤ ꯂꯥꯏꯅꯤꯡꯊꯧ ꯙꯔꯃ ꯆꯠꯄꯁꯤꯡꯒꯤꯗꯤ ꯁꯨꯃꯥꯏꯅ ꯆꯥꯛ ꯏꯟꯖꯥꯡ ꯊꯥꯗꯣꯛꯅꯩ꯫ ꯑꯗꯨꯒ ꯑꯇꯣꯞꯄ ꯆꯥꯕ ꯈꯣꯠꯄ ꯍꯤꯟꯖꯥꯡ ꯄꯥꯡꯕꯗꯤ ꯂꯣꯏꯅ ꯆꯞ ꯃꯥꯟꯅꯩꯕꯀꯣ꯫ ꯑꯗꯣ ꯁꯨꯃꯥꯏꯅ ꯈꯨꯟꯁꯤꯗ ꯂꯥꯏꯅꯤꯡꯊꯧ ꯅꯤꯡꯕ ꯙꯔꯃ ꯑꯍꯟꯈꯩꯁꯦ ꯌꯥꯝ ꯂꯩꯁꯤꯜꯂꯛꯇ꯭ꯔꯦ꯫ ꯌꯨꯝꯅꯥꯛ 20, 30ꯃꯨꯛꯇ ꯉꯥꯏꯔꯦ꯫ ꯑꯗꯣ ꯑꯩꯈꯣꯏꯒꯤ ꯃꯥꯃꯁꯤꯁꯨ ꯂꯥꯏꯒꯤꯗꯤ ꯊꯧꯕꯨꯔꯦꯜ ꯑꯃꯅꯤꯕꯀꯣ, ꯂꯥꯏ ꯃꯅꯥꯏꯒꯨꯝꯕ ꯍꯥꯏꯇꯥꯔꯦ꯫ ꯑꯗꯣ ꯃꯣꯏꯅ ꯃꯥꯒꯤ ꯀꯠꯊꯣꯛ ꯈꯣꯠꯇꯣꯛꯄ, ꯂꯥꯏꯗ ꯊꯥꯗꯣꯛ ꯈꯣꯠꯇꯣꯛꯄꯁꯦ ꯑꯩꯅ ꯃꯌꯥꯝꯗ ꯌꯦꯡꯍꯟꯅꯤꯡꯗꯅꯀꯣ, ꯃꯃꯥꯡꯁꯨ ꯑꯩ ꯅꯝꯕꯤꯍꯧꯗꯕꯒꯤ ꯌꯥꯝ ꯅꯨꯡꯉꯥꯏꯇ꯭ꯔꯕ꯫ ꯑꯍꯟꯁꯨ ꯑꯣꯏꯔꯕꯅꯤꯅ ꯑꯩꯈꯣꯏꯅ ꯑꯁꯨꯃꯥꯏꯅ ꯇꯧꯕꯁꯦ ꯌꯥꯝꯅ ꯍꯔꯥꯎꯖꯩꯕꯀꯣ ꯃꯣꯏꯗꯁꯨꯀꯣ꯫ ꯑꯗꯣ ꯁꯨꯃꯥꯏꯅ ꯅꯝꯕꯤꯔꯦ꯫ ꯑꯗꯨꯗꯨꯒ ꯍꯧꯖꯤꯛꯇꯤ ꯑꯃꯨꯛ ꯑꯁꯣꯝꯗ ꯆꯥꯛ ꯏꯟꯖꯥꯡ ꯊꯤꯟꯕꯒꯤ ꯑꯗꯨꯒ ꯊꯣꯡ ꯊꯥꯛꯄꯒꯤ ꯑꯗꯨꯃꯨꯛ ꯌꯦꯡꯉꯨꯔꯁꯤꯀꯣ ꯃꯌꯥꯝ꯫ ꯀꯟꯗꯤꯁꯟꯁꯦ ꯁꯨꯃꯥꯏꯅ ꯂꯩꯔꯦ, ꯑꯉꯧꯕꯒꯤ ꯀꯟꯗꯤꯁꯟ꯫ ꯑꯗꯨꯒ ꯍꯧꯖꯤꯛ ꯃꯍꯤ ꯍꯥꯞꯈ꯭ꯔꯅꯤ꯫ ꯉꯥꯅꯨꯒꯤ ꯀꯟꯗꯤꯁꯟꯁꯤꯅꯦ ꯂꯩꯔꯤꯁꯦ꯫ ꯂꯣꯏꯔꯦ, ꯊꯥꯡꯊꯔꯒꯦ꯫ ꯁꯤꯁꯤꯅ ꯉꯥꯄ꯭ꯔꯨꯝ ꯊꯣꯡꯕꯅꯦ꯫ ꯉꯥꯄ꯭ꯔꯨꯝ ꯊꯣꯡꯕꯁꯦ ꯈꯤꯇꯪ ꯅꯞ ꯅꯞ, ꯍꯥꯏꯗꯤ ꯃꯐꯣꯟ ꯑꯣꯏ ꯀꯩ ꯑꯣꯏ ꯑꯗꯨꯝ ꯆꯥꯒꯦꯅ ꯈꯤꯇꯪ ꯃꯍꯤ ꯍꯥꯞꯄꯅꯦꯕꯀꯣ꯫ ꯉꯥꯄ꯭ꯔꯨꯝ ꯑꯌꯥꯏꯕ ꯊꯣꯡꯕ ꯍꯥꯏꯇꯥꯔꯦ꯫ ꯑꯁꯤ ꯂꯩꯔꯦ꯫ ꯌꯨꯝꯒꯤ ꯆꯥꯛ ꯏꯟꯖꯥꯡ ꯑꯅꯝꯕ ꯂꯣꯏꯁꯤꯜꯂꯦ꯫ ꯍꯧꯖꯤꯛ ꯉꯥꯄ꯭ꯔꯨꯝ ꯊꯣꯡꯕ ꯑꯗꯨꯝ ꯂꯣꯏꯔꯦ, ꯑꯗꯨꯒ ꯉꯥꯅꯨ ꯊꯣꯡꯕ ꯂꯣꯏꯈ꯭ꯔꯦ, ꯑꯗꯨꯒ ꯏꯔꯣꯝꯕ ꯌꯥꯎꯏ, ꯁꯂꯥꯗ ꯌꯥꯎꯏꯀꯣ꯫ ꯑꯗꯨꯗꯨꯒ ꯑꯩꯒꯤ ꯁꯂꯥꯗꯁꯦ ꯀꯛꯆꯤꯡꯒꯤ ꯃꯃꯥ ꯁꯨꯁꯤꯂꯥꯒ ꯃꯃꯥ ꯕꯕꯤꯇꯥꯒ ꯃꯣꯏ ꯑꯅꯤꯅ ꯄꯤꯕꯤꯔꯛꯄꯅꯦꯕꯀꯣ, ꯀꯣꯕꯤꯗꯒꯤ ꯊꯕꯤꯗꯒꯤ ꯂꯣꯏꯅ ꯄꯤꯕꯤꯔꯛꯄꯅꯦꯕ ꯉꯔꯥꯡ ꯀꯛꯆꯤꯡ ꯆꯠꯄꯒꯤ꯫ ꯑꯗꯣ ꯀꯩꯅꯣ ꯇꯧꯔꯦ, ꯃꯅꯨꯡꯒꯤ ꯄ꯭ꯔꯣꯁꯦꯁ ꯂꯣꯏꯔꯦ, ꯑꯗꯨꯝ ꯌꯦꯡꯍꯜꯂꯛꯀꯦꯕꯀꯣ꯫ ꯑꯩꯈꯣꯏ ꯐꯦꯃꯤꯂꯤ ꯄꯨꯟꯅ ꯆꯥꯛꯀꯧꯔꯤꯅꯤ꯫ ꯑꯗ ꯑꯩꯈꯣꯏ ꯑꯣꯖꯥꯅꯤ, ꯄꯥꯁꯇꯔꯒꯤ ꯃꯦꯗꯥꯝ ꯍꯥꯏꯇꯥꯔꯦꯀꯣ꯫ ꯑꯗꯣ ꯍꯧꯖꯤꯛ ꯁꯂꯥꯗꯀꯤ ꯄ꯭ꯔꯣꯁꯦꯁ ꯀꯟꯅ ꯇꯧꯔꯤ꯫ ꯁꯂꯥꯗꯁꯦ ꯃꯃꯥ ꯍꯣꯏꯅ, ꯃꯃꯥ ꯁꯨꯁꯤꯂꯥ ꯍꯣꯏ, ꯕꯕꯤꯇꯥ ꯍꯣꯏꯅ ꯄꯤꯔꯛꯄ, ꯉꯔꯥꯡ ꯀꯛꯆꯤꯡꯗꯒꯤ ꯄꯤꯔꯛꯄꯅꯦꯕ ꯁꯤꯁꯦ꯫ ꯑꯗꯨꯗꯒꯤ ꯁꯤꯗ ꯁꯂꯥꯗꯀꯤ ꯄ꯭ꯔꯣꯁꯦꯁ ꯁꯤꯗ ꯂꯣꯏꯔꯦ꯫ ꯑꯗꯨꯒ ꯏꯔꯣꯝꯕꯒꯤ ꯁꯤꯗ ꯂꯩꯔꯦꯀꯣ꯫ ꯏꯔꯣꯝꯕꯁꯦ ꯉꯥꯔꯤꯅꯦ, ꯍꯦꯟꯇꯥꯛꯅꯦ ꯁꯤꯗ ꯂꯩꯔꯦ꯫ ꯏꯔꯣꯝꯕꯁꯦ ꯉꯁꯥꯏꯒꯤ ꯌꯥꯏꯄꯟꯗꯣ ꯌꯥꯎꯔꯦ, ꯑꯗꯨꯒ ꯌꯣꯡꯆꯥꯛ ꯌꯥꯎꯔꯦ, ꯑꯂꯨ ꯌꯥꯎꯔꯦ, ꯀꯣꯝꯄ꯭ꯔꯦꯛ ꯌꯥꯎꯔꯦ꯫ ꯁꯨꯃꯥꯏꯅ ꯇꯧꯔꯒ ꯍꯧꯖꯤꯛꯇꯤ ꯍꯤꯟꯖꯥꯡ ꯄꯥꯡꯕꯒꯤ ꯑꯃꯨꯛ ꯎꯠꯂꯛꯑꯒꯦ꯫ ꯍꯤꯟꯖꯥꯡ ꯄꯥꯡꯕ ꯆꯠꯂꯨꯔꯒꯦ꯫ ꯑꯍꯥꯟꯕꯩꯁꯦ ꯕꯣꯅꯦꯝ ꯍꯣꯏꯗ ꯄꯥꯡꯕꯤꯔꯨꯔꯒꯦ꯫ ꯃꯥꯁꯦ ꯑꯩꯅ ꯐꯣꯟ ꯇꯧꯕ ꯄꯥꯏꯗ꯭ꯔꯦꯕꯀꯣ꯫ ꯀꯩ ꯍꯤꯟꯖꯥꯡ ꯊꯣꯡꯖꯥꯠꯅꯣ ꯈꯪꯗ꯭ꯔꯦ꯫ ꯉꯁꯥꯏꯗꯤ ꯊꯣꯡꯕ ꯍꯧꯗꯣꯔꯦ ꯍꯥꯏꯕꯅꯦꯕ꯫ ꯑꯗꯣ ꯑꯩꯅ ꯍꯥꯟꯅ ꯄꯥꯡꯁꯤꯜꯂꯨꯔꯒꯦ꯫ ꯃꯥ ꯊꯕꯛ ꯌꯥꯝ ꯆꯤꯜꯂ ꯃꯥꯜꯂꯦ, ꯍꯤꯟꯖꯥꯡꯒ ꯊꯣꯡꯉꯝꯗꯧ ꯃꯥꯜꯂꯦ꯫ ꯑꯗꯣ ꯃꯣꯏꯒꯤ ꯇꯤꯐꯤꯟꯅꯦ, ꯅꯍꯥꯟ ꯆꯥꯛ ꯄꯨꯔꯛꯄꯒꯤ ꯃꯅꯨꯡꯗ ꯇꯦꯡꯀꯣꯠ ꯃꯆꯥ ꯑꯃ ꯌꯥꯎꯔꯦ꯫ ꯁꯨꯝ ꯃꯥ ꯇꯥꯃꯤꯟꯅꯁꯦ ꯍꯥꯏꯕꯒꯤꯅꯦꯕꯀꯣ꯫ ꯆꯠꯂꯨꯔꯒ ꯃꯣꯏꯗ ꯊꯤꯟꯖꯤꯜꯂꯨꯔꯒꯦ꯫ ꯃꯣꯏ ꯌꯨꯝꯒ ꯑꯩꯈꯣꯏ ꯌꯨꯝꯒ ꯌꯨꯝ ꯑꯅꯤ ꯑꯍꯨꯝꯃꯨꯛ ꯀꯥꯟꯅꯩꯕꯀꯣ꯫ ꯂꯝꯕꯤꯔꯣꯝꯗ ꯆꯠꯈ꯭ꯔꯗꯤ ꯀꯣꯏꯈ꯭ꯔꯅꯤꯕ꯫ ꯑꯗꯣ ꯁꯣꯝꯗ ꯆꯠꯂꯒ ꯌꯨꯝ ꯃꯊꯛꯇꯒꯤ ꯐꯥꯎꯒꯠꯂꯒ ꯑꯗꯨꯝ ꯊꯤꯟꯖꯤꯜꯂꯨꯔꯒꯦ, ꯄꯥꯡꯁꯤꯜꯂꯨꯔꯒꯦ꯫ ꯑꯁ, ꯈꯨꯗꯩꯒ ꯁꯦꯠꯄꯒ ꯁꯤꯗꯩ ꯂꯥꯜꯂꯛꯄꯁꯤꯗꯤ ꯂꯣꯏꯔꯦ꯫ ꯄꯨꯡꯇꯠ ꯇꯠꯂꯦ꯫ ꯃꯦꯝ! ꯃꯦꯝ! ꯇꯣꯏꯂꯦꯠꯔꯥ? ꯃꯦꯝ! ꯇꯥꯡꯈꯨꯏꯅꯦ꯫ ꯃꯦꯝ! ꯍꯣꯏ, ꯀꯣꯟ ꯐꯣꯟ ꯆꯨꯜꯃ꯫ ꯀꯩ ꯐꯣꯟ ꯄꯥꯏꯗꯕꯅꯣ? ꯂꯥꯛꯑꯣ꯫ ꯂꯥꯛꯑꯣ꯫ ꯑꯩꯗꯤ ꯉꯥꯅꯨ ꯊꯣꯡꯕ ꯊꯤꯜꯂꯛꯑꯦ꯫ ꯅꯪ ꯀꯩ ꯑꯩꯉꯣꯟꯗ ꯊꯤꯜꯂꯛꯇꯦ ꯀꯩꯒꯤꯅꯣ? ꯍꯥ? ꯀꯩꯒꯤꯅꯣꯕ? ꯌꯣꯡꯆꯥꯛ꯫ ꯌꯣꯡꯆꯥꯛ ꯊꯣꯡꯕ꯭ꯔꯣ? ꯑꯁ, ꯇꯜꯂꯦꯗ꯫ ꯌꯣꯡꯆꯥꯛ ꯅꯠꯇꯕ ꯀꯩꯅꯣꯝ ꯌꯥꯎꯋꯤꯗ꯫ ꯉꯥꯄ꯭ꯔꯨꯝ꯫ ꯉꯥꯄ꯭ꯔꯨꯝꯒ? ꯑꯗꯣ ꯑꯩꯉꯣꯟꯗ ꯊꯤꯜꯂꯛꯇ꯭ꯔꯤ ꯀꯩꯒꯤꯅꯣꯕ? ꯅꯪ ꯅꯍꯥꯟꯗꯤ ꯆꯩꯔꯥꯎꯕ ꯅꯨꯃꯤꯠꯇ ꯂꯥꯛꯑꯣꯒ ꯍꯥꯏꯗꯥꯏꯅꯦ ꯅꯪ ꯑꯩꯉꯣꯟꯗ? ꯍꯥ? ꯑꯗꯨ ꯀꯩꯒꯤ ꯀꯧꯔꯛꯇꯕ? ꯀꯥꯎꯈ꯭ꯔꯦ꯫ ꯑꯁ, ꯌꯥꯔꯦ꯫ ꯀꯥꯎꯁꯤꯟꯅꯔꯣꯏꯁꯦ꯫ ꯀꯥꯎꯔꯦ, ꯀꯥꯎꯔꯦ꯫ ꯑꯗꯣ ꯉꯥꯅꯨ ꯊꯣꯡꯕꯅꯦꯕꯀꯣ꯫ ꯈꯔ ꯈꯔ ꯕꯕꯥꯒ ꯆꯥꯃꯤꯟꯅꯔꯣ ꯀꯣ꯫ ꯇꯦꯡꯀꯣꯠ꯫ ꯆꯥꯛ ꯆꯥꯔꯒ꯫ ꯑꯣ, ꯆꯥꯛ ꯆꯥꯔꯒ ꯆꯠꯇꯣꯔꯕꯅꯦ ꯊꯕꯛ ꯑꯃ ꯀꯣ꯫ ꯏꯇꯩꯃꯁꯦ ꯉꯁꯤ ꯏꯔꯣꯝꯕꯁꯦ ꯍꯧꯕꯗꯤ ꯑꯣꯖꯥꯅꯤꯅ ꯍꯧꯔꯝꯕꯅꯤꯀꯣ꯫ ꯂꯣꯏꯁꯟꯕꯗꯤ ꯍꯣꯔꯦꯟ ꯏꯇꯩꯃꯅ ꯂꯣꯏꯁꯤꯜꯂꯒ ꯃꯥꯏꯗꯣ ꯏꯇꯩꯃꯅ ꯑꯃꯨꯛ ꯂꯧꯈꯤꯅꯤꯀꯣ꯫ ꯂꯣꯏꯁꯤꯟꯕ ꯃꯤꯅ ꯂꯧ ꯇꯥꯕꯅꯤ ꯀꯩꯅꯣ꯫ ꯁꯂꯥꯗꯁꯨ ꯊꯥꯗꯣꯛꯄꯤꯌꯣ꯫ ꯃꯌꯥꯝ, ꯍꯧꯖꯤꯛꯇꯤ ꯇꯝꯄꯥꯛꯇ ꯑꯩꯈꯣꯏ ꯀꯨꯝꯃꯨꯔꯅꯤ꯫ ꯀꯨꯝꯃꯨꯔꯒ ꯑꯩꯒꯤ ꯀꯀꯥ ꯍꯣꯏꯗ ꯍꯤꯟꯖꯥꯡ ꯂꯥꯝꯃꯨꯔꯅꯤ꯫ ꯂꯥꯝꯃꯤꯕ ꯍꯤꯟꯖꯥꯡꯁꯤꯅ ꯇꯝꯄꯥꯛꯇ ꯂꯩꯔꯤꯕ ꯄꯨꯝꯅꯃꯛ ꯆꯥꯃꯤꯟꯅꯕꯅꯦꯅ ꯈꯟꯕꯤꯌꯨꯀꯣ꯫ ꯅꯨꯡꯁꯤ ꯆꯥꯟꯅꯅ ꯂꯩꯃꯤꯟꯅꯁꯦꯅ ꯍꯥꯏꯕꯒꯤ ꯋꯥꯈꯜꯂꯣꯟꯗ ꯍꯥꯎꯕ ꯍꯥꯎꯇꯕ ꯉꯥꯅꯨ ꯊꯣꯡꯕ ꯀꯟꯇꯦꯅꯔ ꯑꯃ ꯌꯥꯎꯔꯦ, ꯑꯗꯣ ꯏꯔꯣꯝꯕ ꯌꯥꯎꯔꯦ, ꯁꯂꯥꯗ ꯌꯥꯎꯔꯦꯀꯣ, ꯑꯩꯈꯣꯏꯅ ꯊꯣꯡꯖꯕꯗꯣꯀꯣ꯫ ꯑꯗꯣ ꯉꯥꯄ꯭ꯔꯨꯝꯗꯤ ꯄꯤꯔꯔꯣꯏꯒꯦ, ꯍꯥꯏꯗꯤ ꯏꯟꯗꯣꯟꯆꯥꯗꯤ ꯆꯥꯗꯕꯅꯤꯅ ꯑꯗꯨꯃꯥꯏꯅ ꯑꯩ ꯊꯝꯍꯧꯔꯦ꯫ ꯑꯗꯨꯒ ꯑꯇꯣꯞꯄꯁꯦ ꯄꯤꯔꯨꯔꯒꯦ, ꯑꯗꯨꯒ ꯄꯤꯔꯨꯕꯒꯤꯁꯨ ꯑꯃꯨꯛ ꯎꯠꯂꯒꯦꯀꯣ꯫ ꯃꯣꯏ ꯌꯨꯝꯗ ꯆꯠꯂꯨꯔꯁꯦ ꯃꯌꯥꯝ, ꯂꯥꯛꯑꯣ꯫ ꯁꯤꯁꯤꯅ ꯑꯩꯈꯣꯏ ꯀꯀꯥ ꯍꯣꯏꯒꯤ, ꯀꯧꯔꯦ ꯀꯀꯥ ꯍꯦ꯫ ꯁꯤꯁꯤꯅ ꯑꯩꯈꯣꯏ ꯗꯥꯒꯤ ꯑꯉꯥꯡꯅꯤ꯫ ꯑꯩꯒꯤꯗꯤ ꯏꯆꯥꯅꯨꯄꯤꯅꯤꯀꯣ꯫ ꯁꯦ, ꯍꯥꯎꯕ ꯍꯥꯎꯇꯕ ꯉꯥꯅꯨ ꯊꯣꯡꯕ ꯀꯣ꯫ ꯅꯪꯅ ꯄꯥꯝꯖꯕꯗꯣ꯫ ꯅꯣꯏ ꯀꯩ ꯊꯣꯡꯒꯦ ꯅꯣꯏꯒꯤ? ꯑꯩꯈꯣꯏ ꯉꯁꯤ ꯇꯧꯗ꯭ꯔꯦ꯫ ꯑꯣ, ꯃꯊꯪꯗ ꯇꯧꯗꯣꯏꯅꯦꯕꯀꯣ꯫ ꯁꯟꯗꯦꯗ꯫ ꯁꯟꯗꯦꯗ ꯑꯣꯏꯅꯀꯣ꯫ ꯐꯔꯦ, ꯐꯔꯦ, ꯑꯗꯨꯗꯤ ꯊꯝꯖꯤꯜꯂꯨꯔꯣ꯫ Thank you. ꯑꯩꯈꯣꯏ ꯂꯝꯕꯤꯁꯦ ꯁꯤꯅꯤ, ꯁꯤꯗꯩ ꯀꯨꯝꯃꯛꯏꯅꯤ꯫ ꯃꯌꯥꯝ, ꯁꯤꯅꯤ ꯆꯍꯤ ꯈꯨꯗꯤꯡꯒꯤ ꯑꯗꯨꯝ ꯊꯤꯟꯕ ꯆꯠꯄꯅꯦꯕꯀꯣ꯫ ꯑꯩꯅ ꯌꯨꯇ꯭ꯌꯨꯕ ꯄꯥꯏꯗ꯭ꯔꯤꯉꯩ ꯃꯃꯥꯡꯗꯒꯤ ꯑꯗꯨꯝ ꯆꯠꯂꯦ꯫ ꯑꯗꯨꯝ ꯆꯠꯂꯦ, ꯃꯁꯤꯡ ꯅꯥꯏꯗ꯭ꯔꯦ꯫ ꯑꯗꯨꯝ ꯆꯩꯔꯥꯎꯕ ꯈꯨꯗꯤꯡ, ꯆꯩꯔꯥꯎꯕ ꯈꯛ ꯅꯠꯇꯕꯤꯗ ꯑꯇꯣꯞꯄ ꯏꯟꯖꯥꯡꯕꯨ ꯍꯥꯎꯔꯗꯤ ꯑꯗꯨꯝ ꯂꯥꯝꯅꯔꯦ ꯑꯩꯈꯣꯏ ꯀꯀꯥ ꯍꯣꯏꯗꯗꯤ꯫ ꯑꯗꯨꯒ ꯑꯗꯨꯝ ꯂꯣꯏ ꯂꯥꯝꯅꯩꯕ ꯆꯍꯤ ꯈꯨꯗꯤꯡꯒꯤ꯫ ꯌꯨꯝꯗ ꯉꯥ ꯊꯣꯡꯉꯁꯨ ꯉꯥ ꯊꯣꯡꯕ ꯂꯧ ꯂꯥꯛꯑꯣ, ꯅꯨꯡꯗꯥꯡꯒꯁꯨ ꯑꯗꯨꯝ ꯀꯨꯝꯈꯤꯗꯣꯏꯅꯤ꯫ ꯉꯁꯥꯏꯗꯒꯤ ꯆꯥꯛ ꯆꯥꯗꯕꯤꯗ ꯉꯥꯏꯔꯦ꯫ ꯆꯥꯛ ꯆꯥꯗ꯭ꯔꯤ, ꯆꯥꯗ꯭ꯔꯤꯉꯩꯗ ꯂꯣꯏ ꯊꯤꯟꯗꯣꯛꯄꯅꯦ꯫ ꯌꯧꯗꯣꯔꯦ, ꯌꯨꯝ ꯌꯧꯔꯒ ꯑꯃꯨꯛ ꯎꯠꯂꯛꯑꯒꯦ ꯃꯌꯥꯝ꯫ ꯇꯝꯄꯥꯛꯇꯅ ꯁꯨꯃꯥꯏꯅ ꯇꯧꯅꯩꯀꯣ꯫ ꯀꯀꯥꯒꯤꯁꯦ ꯍꯧꯖꯤꯛ ꯀꯟꯅ ꯆꯥꯛ ꯊꯥꯗꯣꯛꯏ꯫ ꯀꯩꯁꯨ ꯅꯝꯒꯅꯣ꯫ ꯂꯩꯁꯥꯕꯤꯒ ꯄꯥꯈꯪꯅꯤꯅꯦ ꯁꯤꯗꯤ꯫ ꯑꯥꯗ ꯀꯌꯥꯗꯤ ꯀꯥꯍꯟꯅꯝꯅꯣꯀꯣ ꯅꯪꯗꯤ? ꯌꯧꯔꯦ, ꯌꯧꯔꯦ꯫ ꯑꯣꯖꯥ! ꯑꯁ, ꯌꯨꯝ ꯃꯤꯁꯇ꯭ꯔꯤ ꯑꯣꯏꯔ ꯂꯩꯔꯕ? ꯆꯥꯗ꯭ꯔꯤꯀꯣ? ꯏꯟꯖꯥꯡ ꯈꯔ ꯍꯩꯗꯣꯛꯑꯦ꯫ ꯏꯟꯖꯥꯡ ꯉꯥꯏꯔꯤꯅꯦ, ꯀꯥꯏ ꯆꯥꯗꯣꯏꯅꯣ? ꯏꯟꯖꯥꯡ ꯉꯥꯏꯔꯝꯃꯤ ꯀꯀꯥ ꯍꯣꯏꯁꯦ꯫ ꯀꯟꯇꯦꯅꯔꯁꯦ ꯄꯤꯛꯇꯤ ꯊꯜꯂꯦ, ꯀꯣꯟꯅꯒꯗ꯭ꯔꯥ? ꯀꯣꯟꯅꯅꯤꯀꯣ? ꯏꯕꯨꯡꯉꯣ, ꯃꯃꯥꯅ ꯄꯩꯒꯦ ꯂꯥꯛꯑꯅꯤ꯫ ꯑꯣ꯫ ꯅꯣꯏ ꯆꯥꯗ꯭ꯔꯤꯕꯣ? ꯆꯥꯗ꯭ꯔꯤ꯫ ꯆꯥꯗꯣꯔꯦ꯫ ꯁꯤꯗ ꯊꯝꯃꯒꯦ, ꯆꯥ꯫ ꯊꯝꯃꯣ꯫ ꯀꯩꯅꯣ ꯇꯧꯒꯦ꯫ ꯀꯣꯟꯁꯤꯡꯗꯣ꯫ ꯑꯩ ꯅꯠꯇꯦ, ꯀꯣꯟꯗꯤ ꯄꯨꯗ꯭ꯔꯁꯨ ꯌꯥꯔꯦ꯫ ꯄ꯭ꯂꯥꯁꯇꯤꯛ ꯀꯟꯇꯦꯅꯔ ꯉꯥꯛꯇꯅꯤ꯫ ꯀꯀꯥ ꯍꯣꯏꯁꯦ ꯆꯥꯛ ꯉꯥꯏꯔꯝꯃꯦ꯫ ꯍꯤꯟꯖꯥꯡ ꯉꯥꯏꯔꯝꯃꯦ꯫ ꯑꯩꯅ ꯍꯤꯟꯖꯥꯡ ꯆꯥꯛ ꯆꯥꯗ꯭ꯔꯤ ꯑꯩꯈꯣꯏ꯫ ꯍꯣꯏ꯫ ꯉꯥꯏ ꯂꯩ꯫ ꯑꯗꯨꯅꯤ꯫ ꯍꯥꯟꯅ ꯆꯥꯊꯣꯛꯑꯣꯀꯣ꯫ ꯀꯀꯥ, ꯍꯥꯎ? ꯆꯍꯤ ꯈꯨꯗꯤꯡꯒꯤ ꯁꯨꯃꯥꯏꯅ ꯍꯤꯟꯖꯥꯡ ꯊꯤꯜꯂꯛꯄꯅꯦꯕꯀꯣ꯫ ꯍꯥꯎꯕ ꯍꯥꯎꯇꯕ ꯑꯗꯨꯝ ꯆꯥꯃꯤꯟꯅꯔꯁꯦ꯫ ꯃꯃꯥꯡꯒꯤ ꯃꯩꯇꯩ ꯆꯩꯔꯥꯎꯕꯗꯅ ꯀꯀꯥ ꯍꯣꯏꯒꯤ ꯑꯩꯈꯣꯏꯅ ꯆꯥꯊꯣꯛꯈ꯭ꯔꯦꯕ꯫ ꯑꯗ ꯒꯧꯔꯁꯤꯗ ꯑꯩꯈꯣꯏꯒꯤꯗꯤ ꯒꯧꯔꯗ ꯑꯗꯨꯝ ꯂꯥꯎꯋꯦꯕ ꯊꯥꯏꯅꯗꯒꯤ ꯍꯧꯅꯀꯣ꯫ ꯍꯣꯏ꯫ ꯑꯗꯨꯃꯥꯏꯅ ꯍꯥꯎꯕ ꯍꯥꯎꯇꯕ ꯑꯩꯈꯣꯏꯒꯤꯗꯤ ꯉꯥꯗꯤ ꯇꯧꯗꯦꯀꯣ꯫ ꯁꯦꯡꯅ ꯍꯥꯏꯔꯒꯗꯤ ꯑꯩꯈꯣꯏꯗꯤ ꯔꯦꯗ ꯃꯤꯠꯀꯨꯝꯕ ꯑꯗꯨꯝ ꯉꯥꯅꯨꯒꯨꯝꯕ ꯑꯗꯨꯝ ꯇꯧꯅꯩꯕꯀꯣ꯫ ꯑꯗꯨꯝ ꯂꯣꯏ ꯆꯥꯃꯤꯟꯅꯕꯅꯤꯅ ꯄꯤꯔꯛꯑꯦ, ꯍꯥꯎꯕ ꯍꯥꯎꯇꯕ ꯑꯗꯨꯝ ꯀꯩꯅꯣ ꯇꯧꯃꯤꯟꯅꯔꯁꯦ, ꯃꯍꯥꯎ ꯇꯪꯃꯤꯟꯅꯔꯁꯦ꯫ ꯍꯣꯏ꯫ ꯑꯗ ꯀꯀꯥꯒꯤ ꯋꯥꯈꯜꯂꯣꯟꯗ ꯀꯩꯀꯩ? ꯑꯁꯤ ꯅꯨꯡꯉꯥꯏꯇ꯭ꯔꯣ? ꯁꯤ ꯐꯖꯗ꯭ꯔꯣ? ꯁꯤ ꯀꯅꯥꯅ ꯇꯧꯅꯤ? ꯁꯨꯃꯥꯏꯅ ꯇꯧꯅꯔꯗꯤ ꯃꯤꯑꯣꯏꯕ ꯅꯨꯡꯁꯤꯅꯔꯣꯏꯗ꯭ꯔꯕ? ꯍꯣꯏ꯫ ꯀꯀꯥꯗꯤ ꯋꯥ ꯉꯥꯡꯕ ꯍꯩꯇꯕꯅꯦꯕ꯫ ꯑꯗꯨꯒꯤꯅꯦ ꯃꯥꯏꯗꯤ ꯆꯄꯠ ꯆꯄꯠ ꯉꯥꯡꯕꯅꯦꯕ꯫ ꯁꯤꯅꯦ ꯅꯨꯡꯁꯤ ꯆꯥꯟꯅꯕꯒꯤ ꯑꯗꯨꯝ ꯂꯩꯇ ꯂꯥꯏꯔꯗꯁꯨ ꯑꯗꯨꯝ ꯌꯦꯡꯊꯣꯛ ꯌꯦꯡꯁꯤꯟ ꯇꯧꯅꯩ, ꯑꯗꯨꯒ ꯆꯥꯔꯝꯗꯥꯏꯗꯁꯨ ꯑꯍꯥꯎꯕꯕꯨ ꯆꯥꯔꯁꯨ ꯑꯗꯨꯃꯥꯏꯅ ꯄꯥꯡꯅꯩꯕꯀꯣ꯫ ꯑꯗꯨꯒꯤ ꯑꯗꯨꯝ ꯑꯩ ꯊꯤꯟꯖꯔꯛꯄꯅꯦ꯫ ꯀꯀꯥ, ꯑꯗꯨꯗꯤ ꯍꯥꯏꯗꯣꯛꯑꯒꯦꯀꯣ꯫ ꯍꯥꯏꯗꯣꯛꯑꯣ꯫ ꯑꯩꯈꯣꯏꯁꯨ ꯑꯃꯨꯛ ꯆꯥꯗꯣꯏ ꯉꯥꯏꯍꯧꯔꯦꯕꯀꯣ꯫ ꯕꯣ, ꯂꯥꯏꯒꯤ ꯊꯥꯗꯣꯏꯔꯣ? ꯑꯩꯁꯦ ꯃꯩꯇꯩ ꯃꯥꯟꯕ꯭ꯔꯣ? ꯃꯩꯇꯩ ꯃꯥꯟꯕ꯭ꯔꯣ? ꯍꯥ? ꯍꯣꯏ꯫ ꯃꯥꯟꯕ꯭ꯔꯣ? ꯊꯤꯌꯥꯝꯗꯩꯅꯦ꯫ ꯀꯅꯥꯏ ꯃꯆꯥ ꯃꯥꯟꯒꯦ? ꯀꯅꯥ ꯑꯃꯁꯨ ꯀꯦ? ꯁꯤ ꯇꯣꯝꯕꯩ ꯃꯆꯥꯅꯦ꯫ ꯍꯥ? ꯇꯣꯝꯕꯩ ꯃꯆꯥꯅꯦ꯫ ꯀꯥꯏ ꯇꯣꯝꯕꯒꯤ? ꯁꯤꯒꯤ ꯇꯣꯝꯕꯒꯤ꯫ ꯁꯦ? ꯍꯣꯏ꯫ ꯄꯥꯃꯣꯟꯁꯦ? ꯍꯣꯏ꯫ ꯃꯥꯟꯗ꯭ꯔꯣ? ꯃꯥꯟꯗꯦ꯫ ꯃꯥꯟꯗꯦ? ꯑꯗꯣ ꯊꯤꯌꯥꯝꯗꯩꯗꯤ ꯃꯥꯟꯕ꯭ꯔꯕ? ꯍꯣꯏ, ꯃꯥꯟꯗꯦ, ꯈꯪꯗꯦ, ꯍꯣꯏ꯫ ꯍꯥꯟꯅ ꯎꯗꯦ꯫ ꯍꯥꯟꯅ ꯎꯗ꯭ꯔꯤꯕ ꯑꯩꯁꯦ? ꯕꯣꯕꯣꯛꯁꯦ ꯆꯥꯛ ꯊꯥꯗꯣꯛꯄꯒꯤ ꯂꯩꯔꯝꯃꯤꯀꯣ, ꯂꯥꯏꯒꯤ꯫ ꯑꯕꯣꯛ, ꯀꯩꯒꯤꯅꯣ ꯑꯍꯨꯝ ꯊꯥꯗꯣꯛꯏꯁꯦ? ꯏꯃꯨꯡ ꯑꯍꯨꯝꯒꯤꯔꯣ? ꯑꯣ, ꯕꯣꯕꯣꯛꯒꯤꯅ ꯍꯧꯖꯤꯛ ꯊꯥꯗꯣꯛꯄꯀꯣ꯫ ꯑꯣ, ꯑꯣ꯫ ꯐꯔꯦ, ꯐꯔꯦ, ꯑꯗꯨꯗꯤ ꯑꯩ ꯀꯩꯅꯣꯗꯩꯅꯦ, ꯐꯨꯅꯥꯟꯗꯩꯅꯦ꯫ ꯐꯨꯅꯥꯟꯗꯩꯅꯦꯕ꯫ ꯀꯀꯥ ꯍꯣꯏꯗ ꯍꯤꯟꯖꯥꯡ ꯊꯤꯟꯕ ꯂꯥꯛꯄꯅꯦꯕꯀꯣ꯫ ꯑꯣ, ꯑꯣ꯫ ꯃꯣꯏꯗ? ꯑꯥꯎ꯫ ꯀꯔꯤ ꯍꯤꯟꯖꯥꯡꯅꯣ ꯊꯤꯟ ꯂꯥꯛꯏ? ꯂꯣꯏ ꯌꯥꯎꯔꯦ꯫ ꯏꯃꯨꯡꯒꯤ ꯊꯣꯡꯕꯉꯩ ꯂꯣꯏ ꯌꯥꯎꯔꯦ꯫ ꯑꯣꯀꯦ, ꯌꯥ꯫ ꯕꯣꯕꯣꯛ, ꯀꯦꯟꯗꯜꯁꯦ ꯃꯩ ꯍꯧꯕ ꯍꯩꯇ꯭ꯔꯦ꯫ ꯁꯤꯁꯦ ꯁꯣꯝꯗ ꯂꯩꯈꯠꯂꯣꯕꯀꯣ꯫ ꯒ꯭ꯌꯥꯁꯇꯣ ꯀꯟꯅ ꯂꯥꯛꯅꯕ꯫ ꯑꯩꯅ ꯃꯩꯔꯥ ꯆꯨꯈꯠꯄꯤꯔꯝꯃꯦꯀꯣ꯫ ꯐꯔꯦ, ꯐꯔꯦ, ꯊꯧꯅꯤꯖꯔꯣꯀꯣ ꯑꯗꯨꯗꯤ꯫ ꯍꯣꯏ, ꯍꯣꯏ, ꯍꯣꯏ꯫ ꯂꯣꯏꯔꯦ, ꯂꯥꯏ ꯀꯣꯟꯕ ꯏꯃꯨꯡ꯫ ꯐꯔꯦ, ꯐꯔꯦ, ꯀꯥꯔꯒꯦꯀꯣ꯫ ꯀꯥꯔꯦ, ꯀꯥꯔꯦ꯫ ꯑꯩꯈꯣꯏꯁꯦ ꯐꯨꯅꯥꯟꯗꯩ ꯑꯣꯏꯔꯦ꯫ ꯍꯣꯏ꯫ ꯐꯨꯅꯥꯟꯗꯩꯅꯦ꯫ ꯃꯌꯥꯝ, ꯍꯧꯖꯤꯛꯇꯤ ꯌꯨꯝꯒꯤ ꯆꯥꯛ ꯆꯥꯅꯕ ꯄꯨꯔꯥ ꯔꯦꯗꯤꯗ ꯂꯩꯔꯦꯀꯣ꯫ ꯑꯗꯨ ꯆꯥꯃꯤꯟꯅꯕꯒꯤ ꯑꯃꯨꯛ ꯎꯠꯂꯛꯑꯒꯦ꯫ ꯑꯩꯈꯣꯏ ꯐꯦꯃꯤꯂꯤꯒ ꯑꯇꯣꯞꯄ ꯑꯩꯈꯣꯏꯒꯤ ꯄꯥꯁꯇꯔ ꯐꯦꯃꯤꯂꯤꯅꯦ, ꯑꯩꯈꯣꯏ ꯕꯥꯆꯧꯁꯨ ꯂꯥꯛꯑꯦ ꯂꯝ ꯂꯥꯞꯅ꯫ ꯑꯗꯨ ꯄꯨꯟꯅ ꯆꯥꯃꯤꯟꯅꯕꯒꯤ ꯑꯃꯨꯛ ꯃꯌꯥꯝ ꯎꯠꯆꯔꯒꯦ꯫ ꯁꯔꯒ ꯃꯥꯂꯦꯝ ꯑꯅꯤꯃꯛꯄꯨ ꯁꯦꯝꯕꯤꯕ ꯏꯄꯥ ꯏꯁꯣꯔ, ꯅꯍꯥꯛꯄꯨ ꯉꯝꯈꯩ ꯍꯦꯟꯅ ꯊꯥꯒꯠꯆꯕꯅꯤ꯫ ꯇꯥꯏꯕꯪ ꯃꯤꯑꯣꯏ ꯑꯩꯈꯣꯏꯁꯦ ꯅꯍꯥꯛꯀꯤ ꯈꯨꯠꯁꯦꯝꯅꯤ꯫ ꯅꯍꯥꯛꯅ ꯅꯨꯡꯁꯤꯗꯨꯅ ꯂꯣꯝꯕ ꯅꯥꯏꯗꯕ ꯄꯨꯟꯁꯤ ꯑꯩꯈꯣꯏꯕꯨ ꯇꯞꯇꯅ ꯄꯤꯅꯕꯤ ꯏꯄꯥ ꯏꯁꯣꯔ ꯌꯥꯝꯅ ꯊꯥꯒꯠꯂꯤ꯫ ꯍꯦꯟꯗꯣꯛꯇꯨꯅ ꯏꯄꯥ ꯏꯁꯣꯔ ꯁꯨꯃꯥꯏꯅ ꯇꯧꯗꯨꯅ ꯑꯌꯨꯛ ꯄꯨꯡꯐꯝꯁꯤꯗꯁꯨ ꯑꯩꯈꯣꯏ ꯏꯃꯨꯡ ꯑꯃ ꯑꯅꯤ ꯄꯨꯜꯂꯦꯔꯒ ꯏꯄꯥ ꯏꯁꯣꯔ ꯅꯍꯥꯛꯀꯤ ꯃꯤꯡꯂꯦꯟ ꯍꯦꯟꯅ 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 ꯆꯥꯎꯈꯠꯍꯟꯅꯅꯕ ꯍꯥꯏꯗꯨꯅ ꯆꯥꯛꯂꯦꯟ ꯑꯃꯠꯇ ꯑꯣꯏꯅ ꯑꯩꯈꯣꯏ ꯆꯥꯃꯤꯟꯅꯒꯗꯧꯔꯤ, ꯏꯄꯥ ꯏꯁꯣꯔ꯫ ꯌꯤꯁꯨꯒꯤ ꯃꯤꯡꯗ ꯍꯥꯏꯖꯕꯅꯤ꯫ ꯑꯥꯃꯦꯟ꯫ ꯃꯁꯤꯗꯤ ꯍꯥꯎꯗꯧ ꯃꯥꯜꯂꯦꯀꯣ꯫ ꯆꯩꯔꯥꯎꯕꯒꯤ ꯃꯊꯦꯜ ꯁꯤꯗ ꯂꯩꯖꯔꯦ, ꯁꯂꯥꯗ ꯂꯩꯔꯦ, ꯏꯔꯣꯝꯕ, ꯉꯥꯅꯨ ꯊꯣꯡꯕ, ꯉꯥꯄ꯭ꯔꯨꯝ ꯊꯣꯡꯕ꯫ ꯁꯤꯅ ꯑꯩꯈꯣꯏ ꯄꯥꯁꯇꯔꯅꯦ꯫ ꯑꯗꯨꯒ ꯑꯩꯈꯣꯏ ꯃꯥ ꯂꯩꯔꯦ, ꯄꯥꯁꯇꯔꯒꯤ ꯑꯣꯖꯥꯅꯤ ꯂꯩꯔꯦ꯫ ꯃꯊꯪꯒꯤꯁꯤꯅ ꯕꯨꯕꯣꯛꯅꯤ, ꯄꯥꯁꯇꯔꯒꯤ ꯃꯃꯥ ꯄꯣꯛꯄꯤꯕ, ꯑꯗꯨ ꯏꯇꯩꯃ ꯂꯩꯔꯦ꯫ ꯑꯗꯨꯒ ꯁꯣꯝꯒꯤꯁꯤꯅ ꯑꯩꯈꯣꯏ ꯕꯥꯆꯧ, ꯀꯥꯡꯃꯩ ꯈꯨꯂꯦꯟꯗꯒꯤ ꯌꯥꯝ ꯂꯥꯞꯅ ꯂꯥꯛꯄꯅꯤ꯫ ꯄꯣꯁ ꯊꯥꯔ ꯑꯖꯌ ꯗꯦꯕꯒꯥꯟꯒ ꯃꯥꯜꯂꯦ ꯄꯇꯪ ꯉꯁꯤꯗꯤ꯫ ꯁꯤꯗ ꯏꯄꯥ ꯂꯩꯔꯦ, ꯑꯗꯨꯒ ꯏꯅꯥꯎꯄꯥ ꯂꯩꯔꯦ꯫ ꯁꯤꯗ ꯏꯄꯥ ꯑꯌꯨꯛ ꯉꯟꯇꯥꯗꯒꯤ ꯏꯁꯧ ꯂꯥꯡꯕ ꯑꯗꯨꯝ ꯍꯧꯔꯕꯅꯦ꯫ ꯍꯧꯖꯤꯛꯇꯤ ꯑꯗꯨꯝ ꯆꯥꯔꯝꯗꯥꯏꯅꯤꯅ ꯅꯣꯛꯈ꯭ꯔꯦ꯫ ꯆꯥꯕ ꯍꯧꯔꯒꯦ ꯑꯩꯒꯤꯁꯨ꯫ ꯏꯟꯖꯥꯡ ꯆꯥꯛ ꯂꯣꯏꯅ ꯂꯩꯔꯦꯀꯣ꯫ ꯑꯩꯈꯣꯏ ꯗꯥꯅ ꯃꯇꯥꯏꯗ ꯐꯝꯃꯤ꯫ ꯄ꯭ꯔꯦꯌꯔ ꯇꯧꯔ ꯂꯩꯔꯦꯀꯣ꯫ ꯍꯧꯔꯒꯦ ꯑꯗꯨ ꯑꯣꯏꯔꯗꯤ ꯃꯌꯥꯝ꯫ ꯁꯂꯥꯗ ꯂꯩꯔꯦ, ꯏꯔꯣꯝꯕ ꯂꯩꯔꯦ, ꯑꯗꯨꯒ ꯉꯥꯅꯨ, ꯑꯗꯨꯒ ꯉꯥꯄ꯭ꯔꯨꯝ ꯊꯣꯡꯕ ꯑꯗꯨꯃꯥꯏꯅ ꯂꯩꯔꯦꯀꯣ꯫ ꯑꯗꯨ ꯑꯦꯛꯁꯇ꯭ꯔꯥꯅ ꯁꯤꯗ ꯂꯣꯏ ꯈꯤꯜꯂ ꯂꯩꯔꯦ꯫